ꯂꯥꯛꯂꯤꯕ ꯖꯅꯋꯥꯔꯤꯒꯤ 28ꯗꯒꯤ ꯍꯧꯗꯨꯅ ꯃꯊꯪ ꯐꯦꯕ꯭ꯔꯨꯋꯥꯔꯤꯒꯤ 14 ꯐꯥꯎꯕ ꯎꯠꯇꯔꯥꯈꯟꯗ ꯄꯥꯡꯊꯣꯛꯀꯗꯧꯔꯤꯕ 38ꯂꯛꯁꯨꯕ ꯅꯦꯁꯅꯦꯜ ꯒꯦꯝꯁ ꯑꯁꯤꯗ ꯁꯔꯨꯛ ꯌꯥꯒꯗꯧꯔꯤꯕ ꯃꯅꯤꯄꯨꯔꯒꯤ ꯁꯥꯟꯅꯔꯣꯏꯁꯤꯡꯒꯤ ꯆꯠꯊꯣꯛ ꯆꯠꯁꯤꯟꯗ ꯆꯪꯒꯗꯕ ꯁꯦꯟꯐꯝ ꯈꯨꯗꯤꯡꯃꯛ ꯃꯁꯥ ꯃꯁꯥꯅ ꯌꯥꯎꯔꯤꯕ ꯑꯦꯁꯣꯁꯤꯌꯦꯁꯟꯁꯤꯡ ꯑꯗꯨꯗ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯁꯦꯜ ꯌꯧꯍꯜꯂꯒꯅꯤ꯫ ꯑꯃꯔꯣꯝꯗ, ꯆꯌꯦꯠꯅꯕ ꯂꯩꯔꯤꯕ ꯑꯦꯁꯣꯁꯤꯌꯦꯁꯟ ꯈꯔ ꯑꯗꯨꯒꯤ ꯑꯣꯏꯅꯗꯤ ꯄ꯭ꯂꯦꯌꯔꯁꯤꯡ ꯑꯗꯨꯒꯤ ꯃꯁꯥ ꯃꯁꯥꯒꯤ ꯕꯦꯡꯛ ꯑꯦꯀꯥꯎꯟꯠꯁꯤꯡꯗ ꯗꯥꯏꯔꯦꯛ ꯇ꯭ꯔꯥꯟꯁꯐꯔ ꯇꯧꯒꯅꯤ ꯍꯥꯏꯅ ꯌꯨꯊ ꯑꯦꯐꯤꯌꯔꯁ ꯑꯦꯟ ꯁ꯭ꯄꯣꯔꯠꯁꯀꯤ ꯃꯤꯅꯤꯁꯇꯔ ꯀꯦ ꯒꯣꯕꯤꯟꯗꯥꯁꯅ ꯂꯥꯎꯊꯣꯛꯈ꯭ꯔꯦ꯫ ꯋꯥꯐꯝ ꯑꯁꯤ ꯉꯁꯤ ꯑꯣꯜ ꯁꯦꯀ꯭ꯔꯦꯇꯔꯤꯌꯦꯠꯀꯤ ꯀꯟꯐꯔꯦꯟꯁ ꯍꯣꯜꯗ ꯉꯁꯤ ꯅꯨꯃꯤꯗꯥꯡ ꯋꯥꯏꯔꯝ ꯇꯣꯉꯥꯟ ꯇꯣꯉꯥꯟꯕ ꯃꯁꯥꯟꯅꯁꯤꯡꯒ ꯃꯔꯤ ꯂꯩꯅꯕ ꯑꯦꯁꯣꯁꯤꯌꯦꯁꯟꯒꯤ ꯃꯤꯍꯨꯠ ꯀꯥꯡꯕꯨꯁꯤꯡꯒ ꯎꯅꯔꯕ ꯇꯨꯡꯗ ꯄꯥꯎꯃꯤ ꯈꯔꯗ ꯐꯣꯡꯗꯣꯛꯈꯤꯕꯅꯤ꯫ ꯉꯁꯤꯒꯤ ꯃꯤꯐꯝ ꯑꯗꯨꯗ ꯑꯦꯁꯣꯁꯤꯌꯦꯁꯟ ꯃꯉꯥꯒꯤ ꯃꯤꯍꯨꯠꯁꯤꯡ ꯁꯔꯨꯛ ꯌꯥꯕ ꯉꯝꯈꯤꯗꯦ꯫ ꯃꯔꯨꯑꯣꯏꯅ ꯃꯤꯐꯝ ꯑꯗꯨꯗ ꯇꯣꯉꯥꯟ ꯇꯣꯉꯥꯟꯕ ꯃꯁꯥꯟꯅꯁꯤꯡ ꯑꯁꯤꯗ ꯁꯥꯟꯅꯔꯣꯏꯁꯤꯡ ꯑꯃꯗꯤ ꯑꯣꯐꯤꯁꯤꯌꯦꯜꯁꯤꯡ ꯃꯁꯤꯡ ꯀꯌꯥ ꯀꯌꯥ ꯌꯥꯎꯒꯗꯧꯔꯤ ꯍꯥꯏꯕ ꯃꯅꯤꯄꯨꯔ ꯑꯣꯂꯦꯝꯄꯤꯛ ꯑꯦꯁꯣꯁꯤꯌꯦꯁꯟꯅ ꯄꯤꯈꯠꯂꯛꯈꯤꯕ ꯃꯁꯤꯡꯁꯤꯡ ꯈꯟꯅꯈꯤ꯫ ꯃꯁꯤꯒ ꯂꯣꯏꯅꯅ ꯁꯥꯟꯅꯔꯣꯏꯁꯤꯡ ꯑꯁꯤꯒꯤ ꯌꯨꯅꯤꯐꯣꯔꯝꯁꯤꯡ ꯀꯔꯝ ꯀꯔꯝꯕ ꯄꯤꯒꯗꯒꯦ ꯍꯥꯏꯕ ꯑꯗꯨꯒꯤꯁꯨ ꯃꯃꯜ ꯂꯦꯞꯈꯤ꯫ ꯉꯁꯤꯒꯤ ꯃꯤꯐꯝ ꯑꯗꯨꯗ ꯂꯧꯈꯤꯕ, ꯍꯥꯏꯕꯗꯤ ꯌꯥꯅꯈꯤꯕ ꯋꯥꯐꯝꯁꯤꯡ ꯊꯕꯛꯇ ꯑꯣꯟꯊꯣꯛꯅꯕ ꯆꯤꯐ ꯃꯤꯅꯤꯁꯇꯔꯗ ꯋꯥꯔꯣꯜ ꯑꯃ ꯉꯁꯤ ꯂꯥꯟꯈꯠꯀꯅꯤ꯫ ꯃꯤꯐꯝ ꯂꯣꯏꯔꯕ ꯇꯨꯡꯗ ꯌꯨꯊ ꯑꯦꯐꯤꯌꯔꯁ ꯑꯦꯟ ꯁ꯭ꯄꯣꯔꯠꯁ ꯃꯤꯅꯤꯁꯇꯔ ꯀꯦ ꯒꯣꯕꯤꯟꯗꯥꯁꯅ ꯃꯈꯥ ꯇꯥꯅ ꯍꯥꯏꯈꯤꯕꯗ, ꯍꯟꯗꯛꯀꯤ ꯅꯦꯁꯅꯦꯜ ꯒꯦꯝꯁ ꯑꯁꯤꯗ ꯁꯥꯟꯅꯔꯣꯏ 315ꯒꯤ ꯃꯊꯛꯇ ꯁꯔꯨꯛ ꯌꯥꯒꯗꯧꯔꯤ꯫ ꯍꯥꯏꯔꯤꯕ ꯁꯥꯟꯅꯔꯣꯏꯁꯤꯡ ꯑꯁꯤꯅ ꯇꯣꯉꯥꯟ ꯇꯣꯉꯥꯟꯕ ꯃꯁꯥꯟꯅ 23ꯗ ꯁꯔꯨꯛ ꯌꯥꯒꯅꯤ ꯍꯥꯏꯅ ꯐꯣꯡꯗꯣꯛꯈꯤ꯫ ꯄꯨꯝꯅꯃꯛꯁꯤꯡꯁꯤ ꯄ꯭ꯂꯦꯌꯔꯁꯤꯡꯒꯤ ꯌꯥꯏꯐꯅꯅꯕꯒꯤ ꯃꯅꯤꯄꯨꯔꯒꯤ ꯃꯥꯏꯄꯥꯛ ꯑꯃ ꯄꯨꯔꯛꯂꯤꯕ ꯑꯗꯨ ꯃꯅꯤꯄꯨꯔꯒꯤ ꯁꯛꯄꯨ, ꯃꯅꯤꯄꯨꯔꯒꯤ ꯁ꯭ꯇꯦꯠꯀꯤ ꯑꯩꯈꯣꯏ ꯃꯅꯤꯄꯨꯔꯤ ꯍꯥꯏꯕ ꯖꯥꯇꯤ ꯑꯁꯤꯕꯨ ꯁꯛ ꯇꯥꯛꯂꯤꯕ ꯁꯤ ꯑꯩꯈꯣꯏꯒꯤ ꯁꯥꯟꯅ ꯈꯣꯠꯅꯕꯁꯤꯅ ꯁꯛ ꯇꯥꯛꯄꯅꯤ꯫ ꯑꯗꯨꯅ ꯑꯩꯒꯤ ꯁꯥꯟꯅ ꯈꯣꯠꯅꯕꯒꯤ ꯂꯩꯔꯤꯕ ꯄ꯭ꯂꯦꯌꯔꯁꯤꯡꯁꯤꯒꯤ ꯏꯟꯇꯔꯦꯁꯇ ꯊꯕꯛ ꯇꯧꯕꯤꯕ ꯉꯥꯛꯇꯅꯤ꯫ ꯂꯩꯔꯤꯕ ꯑꯦꯁꯣꯁꯤꯌꯦꯁꯟ ꯄꯨꯝꯅꯃꯛ, ꯂꯩꯔꯤꯕ ꯑꯣꯔꯒꯅꯥꯏꯖꯦꯁꯟ ꯄꯨꯝꯅꯃꯛ, ꯂꯩꯔꯤꯕ CSO ꯄꯨꯝꯅꯃꯛꯅ ꯑꯩꯈꯣꯏꯒꯤ ꯑꯐꯕ ꯄ꯭ꯂꯦꯌꯔ ꯄꯨꯊꯣꯛꯅꯤꯡꯕꯒꯤ ꯑꯩꯈꯣꯏꯒꯤ ꯄ꯭ꯂꯦꯌꯔꯁꯤꯡꯁꯤꯕꯨ ꯇꯦꯛꯇ ꯀꯥꯏꯗꯅ ꯑꯩꯈꯣꯏꯒꯤ ꯄ꯭ꯂꯦꯌꯔꯁꯤꯡꯁꯤꯅ ꯃꯈꯣꯏꯅ ꯃꯥꯏ ꯄꯥꯛꯂꯝ ꯂꯧꯍꯟꯅꯤꯡꯕꯒꯤ ꯏꯟꯇꯔꯦꯁꯇ ꯂꯣꯏꯅ ꯊꯕꯛ ꯇꯧꯕꯤꯕ ꯉꯥꯛꯇꯅꯤ ꯍꯥꯏꯗꯅ ꯊꯝꯖꯔꯦ ꯍꯥꯏꯔꯒ, ꯑꯩꯈꯣꯏ ꯑꯊꯨꯕ ꯃꯇꯝꯗ ꯑꯩꯈꯣꯏ ꯉꯁꯤꯒꯤ ꯃꯤꯇꯤꯡ ꯑꯁꯤ ꯌꯥꯝꯅ ꯊꯦꯡꯗꯤ ꯊꯦꯡꯉꯤ꯫ ꯊꯦꯡꯈꯤꯕꯁꯤꯅ ꯃꯔꯝ ꯀꯔꯤꯗꯒꯤꯅꯣ ꯍꯥꯏꯔꯀꯥꯟꯗ, ꯀꯦꯁ ꯑꯃꯃꯨꯛ ꯂꯩꯕ, ꯑꯃꯃꯨꯛ ꯂꯩꯅꯕ ꯑꯗꯨꯅ ꯑꯩꯈꯣꯏ ꯈꯔ ꯊꯦꯡꯈꯤꯕꯅꯤ꯫ ꯃꯁꯤ ꯊꯦꯡꯉꯁꯨ ꯊꯦꯡꯅ ꯑꯩꯈꯣꯏ ꯅꯤꯡꯊꯤꯖꯅ ꯃꯥꯏ ꯄꯥꯛꯅ ꯑꯩꯈꯣꯏ ꯁꯥꯟꯅꯔꯣꯏꯁꯤꯡꯕꯨ ꯊꯥꯕ ꯉꯝꯅꯅꯕ ꯑꯩꯈꯣꯏ ꯗꯤꯄꯥꯔꯠꯃꯦꯟꯅ ꯀꯟꯅ ꯍꯣꯠꯅꯖꯒꯅꯤ, in consultation with our honourable Chief Minister.